ꯃꯐꯝꯁꯤ ꯄꯨꯊꯣꯛꯏ ꯍꯥꯏꯕ꯭ꯔꯥ ꯀꯩꯅꯣ ꯍꯥꯏꯅꯕꯅꯤ ꯀꯤꯔꯦꯗ ꯆꯠꯇꯧꯕ ꯀꯤꯕꯅ ꯂꯣꯏꯔꯦ ꯀꯃꯥꯏꯅ ꯇꯧꯗꯣꯏꯅꯣ ꯁꯤꯕꯨ ꯏꯁꯤꯡ ꯃꯈꯣꯟ ꯇꯥꯕꯒꯨꯝ ꯇꯧꯋꯤꯗ ꯀꯤꯔꯤꯉꯩꯁꯤꯗ ꯕꯨꯠ ꯑꯃ ꯑꯣꯏꯔꯝꯗꯅ ꯀꯤꯕꯅ ꯂꯣꯏꯔꯦ ꯑꯩꯕꯨ ꯀꯃꯥꯏꯅ ꯇꯧꯗꯣꯏꯅꯣ ꯁꯣꯏꯗꯅ ꯃꯤ ꯑꯝꯇ ꯂꯥꯛꯑꯣꯕ ꯃꯤ ꯂꯥꯛꯄ ꯉꯥꯏꯔꯒꯦ ꯑꯩ ꯆꯠꯄ ꯉꯝꯃꯔꯣꯏ ꯃꯐꯝ ꯑꯁꯤ ꯂꯥꯛꯇꯣꯛꯄ ꯁꯨꯡꯉꯝ ꯉꯝꯃꯔꯣꯏ ꯀꯤꯕ ꯌꯥꯗ꯭ꯔꯦ ꯁꯣꯏꯕꯨꯡꯉꯣ ꯃꯤ ꯑꯝꯇ ꯂꯥꯛꯄꯤꯌꯨꯕ ꯀꯥꯏꯗꯅꯣ ꯏꯁꯤꯡ ꯁꯣꯛꯑꯒ ꯅꯣꯡ ꯇꯥꯔꯛꯄꯁꯤꯅ ꯑꯩ ꯂꯣꯏꯔꯦꯗꯅ ꯃꯐꯝꯁꯦ ꯆꯠꯄꯗ ꯌꯥꯝ ꯀꯤꯗ ꯑꯩꯗꯤ ꯊꯦꯡꯁꯨ ꯊꯦꯡꯗꯣꯛꯈ꯭ꯔꯦ ꯏꯇꯣꯝꯇ ꯀꯃꯥꯏꯅ ꯆꯠꯇꯣꯏꯅꯣ ꯈꯪꯗꯦ ꯇꯧꯔꯤ ꯆꯠꯂꯒ ꯌꯦꯡꯕ ꯍꯥꯏꯗꯨꯅꯤ ꯉꯁꯥꯏꯐꯥꯎ ꯃꯤꯒ ꯂꯥꯛꯄ꯭ꯔꯅ ꯉꯥꯏꯔ ꯆꯠꯂꯒꯦ ꯇꯞꯅ ꯇꯞꯅ ꯃꯤ ꯑꯝꯇ ꯂꯥꯛꯑꯣꯗ ꯀꯅꯥꯅ ꯑꯝꯇ ꯂꯥꯛꯄꯤꯌꯨꯕ ꯊꯣꯛꯂꯛꯄ ꯍꯧꯔ ꯃꯥꯜꯂꯦ ꯃꯈꯣꯜ ꯑꯃꯁꯨ ꯇꯧꯋꯦ ꯀꯤꯕꯅ ꯌꯥꯗ꯭ꯔꯦ ꯑꯩ ꯐꯔꯦꯗ ꯏꯌꯥꯝꯕ ꯑꯩ ꯈꯛꯇ ꯉꯥꯏꯗꯅ ꯉꯁꯥꯏꯗꯒꯤ ꯆꯠꯄ ꯉꯝꯗꯅ ꯀꯤ ꯂꯩꯔꯝꯃꯤꯅꯦ ꯏꯌꯥꯝꯕ ꯂꯥꯛꯄꯗꯣ ꯍꯔꯥꯎꯋꯦ ꯃꯌꯥꯝꯕꯁꯨ ꯏꯕꯨꯡꯉꯣ ꯏꯇꯣꯝꯇ ꯆꯠꯄ ꯀꯤꯗꯅ ꯃꯊꯥ ꯁꯥ ꯂꯩꯔꯝꯃꯤ ꯏꯅꯥꯎ ꯂꯩꯔꯝꯕ ꯐꯔꯦꯗ ꯆꯠꯂꯁꯤ ꯏꯌꯥꯝꯕ ꯑꯗꯨꯗꯤ ꯂꯝꯕꯤꯁꯨ ꯄꯨꯜꯂꯕꯅꯤꯅ ꯍꯧꯖꯤꯛꯇꯤ ꯑꯩꯈꯣꯏꯅꯤ ꯁꯨꯔꯕꯅꯤꯅ ꯀꯤꯗ꯭ꯔꯦ ꯆꯠꯂꯁꯤ ꯂꯥꯛꯑꯣ ꯑꯗꯨꯗꯤ ꯆꯠꯂꯁꯤꯀꯣ ꯑꯩꯁꯨ ꯀꯤꯗ꯭ꯔꯦ ꯑꯩꯈꯣꯏꯅꯤ ꯆꯠꯃꯤꯟꯅꯔꯁꯤ ꯊꯣꯛꯂꯛꯑꯗꯤꯕꯣ ꯑꯁ ꯂꯣꯏꯅꯤꯗ ꯀꯩꯁꯨ ꯇꯧ ꯉꯝꯃꯔꯣꯏꯗ ꯍꯧꯖꯤꯛꯇꯤ ꯑꯩꯈꯣꯏꯅꯤ ꯁꯨꯔꯕꯅꯤꯅ ꯃꯨꯠꯅꯁꯨ ꯑꯩꯈꯣꯏ ꯑꯅꯤ ꯀꯗꯥꯏ ꯆꯠꯂꯤꯅꯣ ꯇꯥꯔꯤꯅꯤ ꯑꯅꯤꯁꯦ ꯀꯗꯥꯏ ꯆꯠꯂꯤꯅꯣ ꯅꯈꯣꯏ ꯑꯅꯤ ꯅꯉꯣꯟꯗꯅꯤ ꯍꯥꯏꯔꯤꯁꯦ ꯀꯗꯥꯏ ꯆꯠꯂꯤꯅꯣ ꯅꯈꯣꯏ ꯀꯗꯥꯏꯗꯅꯣ ꯍꯧꯖꯤꯛꯀꯤ ꯃꯈꯣꯜ ꯑꯃ ꯇꯥꯒꯨꯝ ꯇꯧꯋꯤꯗ ꯅꯪ ꯇꯥꯗ꯭ꯔꯣ ꯇꯥꯒꯨꯝ ꯇꯧꯋꯦ ꯃꯈꯣꯟꯗꯣ ꯀꯔꯝꯗꯩꯅꯣꯗꯤ ꯈꯪꯗꯦ ꯑꯥꯎ ꯀꯩꯅꯣ ꯊꯥꯔꯛꯏꯗꯣ ꯕꯨꯠꯅ ꯑꯣꯏꯔꯝꯃꯅꯤꯌꯦ ꯀꯤꯕ ꯌꯥꯗ꯭ꯔꯦ ꯀꯤꯕ ꯌꯥꯗ꯭ꯔꯦꯗ ꯅꯈꯣꯏ ꯑꯅꯤ ꯍꯧꯖꯤꯛ ꯂꯦꯝꯅ ꯑꯝꯇ ꯊꯥꯔꯔꯣꯏ ꯑꯩꯈꯣꯏꯕꯨ ꯑꯝꯇ ꯀꯟꯕꯤꯌꯣ ꯑꯩꯈꯣꯏꯕꯨ ꯑꯝꯇ ꯀꯟꯕꯤꯌꯨ ꯕꯨꯠ ꯀꯔꯤ ꯍꯥꯏꯕ ꯅꯈꯣꯏ ꯑꯅꯤꯃꯛ ꯀꯟꯕꯤꯌꯨ ꯍꯥꯏꯕ ꯑꯗꯨ ꯑꯣꯏꯔꯕꯗꯤ ꯀꯟꯕꯤꯒꯤ ꯏꯁꯩ ꯑꯃꯃꯝ ꯁꯛꯂꯛꯎ ꯁꯛꯀꯦ ꯁꯛꯀꯦ ꯏꯁꯩ ꯀꯩꯁꯨ ꯇꯧꯕꯤꯅꯨꯀꯣ ꯑꯗꯨ ꯑꯣꯏꯗꯤ ꯇꯧꯔꯣꯏ ꯏꯁꯩ ꯑꯃꯃꯝ ꯁꯛꯇꯣꯔꯛꯑꯣ ꯑꯗꯨꯒ ꯅꯈꯣꯏ ꯑꯅꯤ ꯊꯥꯗꯣꯛꯄꯤꯒꯦ Johnny, yes, Papa, eating sugar. ꯑꯗꯨ ꯏꯁꯩꯗꯨ ꯅꯠꯇꯦ ꯏꯁꯩ ꯍꯥꯏꯗꯤ ꯃꯅꯤꯄꯨꯔꯤ ꯐꯤꯂꯝꯒꯤ ꯏꯁꯩ ꯁꯛꯎ ꯅꯪꯅ ꯏꯅꯥꯛꯇ ꯂꯩꯔꯕꯗ ꯀꯤꯕꯗ ꯂꯣꯏꯔꯦ ꯑꯩꯍꯥꯛꯇꯤ ꯅꯪꯒꯤ ꯏꯁꯩꯗꯨꯗꯤ ꯊꯨꯛ ꯂꯥꯎꯋꯦ ꯁꯛꯂꯛꯑꯣ ꯅꯪꯅ ꯉꯁꯤ ꯈꯪꯀꯤ ꯀꯤꯍꯜꯂꯛꯄꯁꯤꯗ ꯀꯤꯕꯗ ꯂꯣꯏꯔꯦ ꯅꯈꯣꯏ ꯑꯅꯤꯒꯤ ꯅꯇꯧꯁꯤ ꯎꯕꯗ ꯅꯣꯛꯄꯨ ꯅꯣꯛꯅꯤꯡꯉꯦ ꯑꯩꯗꯤ ꯊꯥꯗꯣꯛꯄꯤꯔꯕꯅꯤ ꯅꯈꯣꯏ ꯑꯅꯤ ꯆꯠꯂꯣꯀꯣ ꯑꯩꯁꯨ ꯆꯠꯂꯦ ꯃꯌꯥꯝꯕꯗꯤ ꯀꯤꯃꯟꯈꯤꯗꯅ ꯃꯣꯏ ꯐꯥꯎ ꯆꯤꯠꯈ꯭ꯔꯦꯍꯦꯕꯣ ꯏꯌꯥꯝꯕ ꯒ꯭ꯌꯥꯟꯁꯨ ꯇꯥꯏꯌꯦ ꯕꯨꯠꯁꯨ ꯆꯠꯈ꯭ꯔꯦ ꯍꯧꯖꯤꯛꯇꯤ ꯑꯩꯈꯣꯏꯅꯤ ꯆꯠꯂꯁꯤ ꯆꯠꯂꯁꯤ ꯍꯟꯗꯛꯇꯤ ꯕꯨꯠꯁꯨ ꯆꯠꯈ꯭ꯔꯦ ꯀꯣ